ꯑꯩꯈꯣꯏꯒꯤ ꯔꯦꯗꯤꯑꯣꯗ ꯏꯁꯩ ꯈꯟꯕ ꯃꯇꯝꯗ ꯀꯥꯔꯟ ꯇꯥꯔꯒ ꯑꯩꯈꯣꯏꯒꯤ ꯈꯥꯏꯔꯛꯄꯒꯤ ꯃꯑꯣꯡꯗ ꯈꯜꯂꯛꯄ ꯍꯥꯏꯇꯥꯔꯦ꯫ ꯍꯜꯂꯣ꯫ ꯍꯜꯂꯣ, ꯏꯆꯦ, ꯃꯁꯤꯁꯦ ꯔꯦꯗꯤꯑꯣ ꯐꯣꯟ ꯏꯟ ꯄ꯭ꯔꯣꯒ꯭ꯔꯥꯝ ꯑꯣꯏꯕꯤꯔꯕ꯭ꯔꯣ, ꯁꯥꯔ? ꯃꯥꯅꯦ, ꯍꯜꯂꯣ ꯇꯥꯕꯤꯅꯤꯡꯕ ꯔꯦꯗꯤꯑꯣ ꯐꯣꯟ ꯏꯟ ꯄ꯭ꯔꯣꯒ꯭ꯔꯥꯝꯅꯦ, ꯍꯥꯏꯕꯤꯌꯨ꯫ ꯌꯥꯝ ꯅꯨꯡꯉꯥꯏꯖꯩ, ꯏꯆꯦꯃ꯫ ꯑꯩꯁꯦ ꯅꯍꯥꯟꯈꯩꯁꯨ ꯁꯨꯝ ꯇ꯭ꯔꯥꯏ ꯇꯧꯖꯕꯅꯦ, ꯑꯗꯣ ꯁꯨꯡꯐꯪ ꯐꯪꯗꯦ꯫ ꯈꯪꯗꯦꯗ, ꯃꯅꯤꯄꯨꯔꯁꯦ ꯑꯩꯉꯣꯟꯗ ꯍꯦꯟꯅ ꯀꯣꯝꯕ ꯃꯤꯁꯨ ꯃꯌꯥꯝ ꯂꯩ ꯃꯥꯜꯂꯦ꯫ ꯑꯗꯣ ꯉꯁꯤ ꯐꯪꯕꯁꯤ ꯌꯥꯝ ꯍꯔꯥꯎꯖꯩ, ꯌꯥꯝ ꯅꯨꯡꯉꯥꯏꯖꯩ꯫ ꯅꯅꯥꯎꯗꯤ, ꯅꯅꯥꯎ ꯍꯔꯥꯎꯃꯟꯗꯅ ꯁꯣꯔ ꯍꯣꯟꯕꯒ ꯂꯣꯏ ꯀꯥꯎꯒꯦ ꯇꯧꯋꯦ, ꯏꯆꯦꯃ꯫ ꯍꯔꯥꯎꯕꯗꯣꯃꯗꯤ ꯊꯥꯒꯠꯆꯒꯦ꯫ ꯍꯣꯏ꯫ ꯑꯗꯨꯒ ꯁꯣꯔ ꯍꯣꯟꯕ ꯀꯥꯎꯋꯦ ꯍꯥꯏꯕꯗꯣꯃꯗꯤ ꯌꯥꯔꯤꯕ ꯃꯈꯩ ꯇꯧꯕꯤꯒꯅꯨ꯫ ꯍꯣꯏ꯫ ꯍꯥꯏꯕꯗꯤ ꯁꯣꯔ ꯍꯣꯟꯕ ꯀꯥꯎꯕ ꯍꯥꯏꯕꯁꯦ ꯁꯣꯔ ꯁ꯭ꯇꯣꯛ ꯇꯧꯔ ꯁꯤꯗꯣꯏꯅꯦꯕ꯫ ꯁꯤꯕꯨ ꯁꯤꯔꯗꯤ ꯁꯣꯔꯥꯠꯇꯒ ꯇꯟ ꯆꯥꯅꯅꯤ꯫ ꯑꯗꯣ ꯐꯣꯟ ꯇꯧꯕꯤꯔꯛꯏꯁꯦ ꯀꯔꯤ ꯂꯩꯀꯥꯏꯗꯩꯅꯣ, ꯀꯔꯤ ꯃꯤꯡ ꯀꯧꯒꯦ, ꯑꯃꯨꯛꯇꯪ ꯁꯦꯡꯅ ꯍꯥꯏꯕꯤꯔꯝꯃꯣ꯫ ꯏꯆꯦꯃ, ꯀꯩꯅꯣꯅꯦ, ꯑꯩꯁꯦ ꯌꯨꯝꯗꯗꯤ ꯑꯩꯈꯣꯏ ꯃꯥꯅ ꯌꯥꯝ ꯅꯨꯡꯁꯤꯅ ꯕꯨꯡꯕꯨꯡ ꯕꯨꯡꯕꯨꯡꯅ ꯀꯧꯋꯦ꯫ ꯑꯗꯒꯤ ꯃꯌꯥꯝꯅꯗꯤ ꯑꯩꯁꯦ ꯍꯦꯔꯣꯖꯤ, ꯍꯦꯔꯣꯖꯤꯅ ꯑꯗꯨꯝ ꯀꯔꯦꯝꯅꯩ, ꯀꯩꯁꯨ ꯀꯥꯏꯗꯦ, ꯍꯦꯔꯣ ꯃꯥꯟꯗ꯭ꯔꯁꯨ ꯍꯦꯔꯣꯖꯤꯅ ꯀꯔꯦꯝꯅꯩ꯫ ꯑꯗꯣ ꯑꯩꯈꯣꯏ ꯁꯥꯏꯅꯗꯤ ꯌꯥꯝ ꯅꯨꯡꯁꯤꯅ ꯗꯥꯕꯨꯡ, ꯗꯥꯕꯨꯡ ꯑꯅ ꯑꯗꯨꯝ ꯀꯧꯏꯗ꯫ ꯑꯣ, ꯁꯥꯏꯒ ꯌꯥꯝ ꯂꯩꯈꯤꯕꯩ ꯃꯑꯣꯡꯅꯤꯀꯣ꯫ ꯑꯃꯈꯛꯇꯅꯤ꯫ ꯑꯣ, ꯑꯗꯣ ꯀꯔꯤ ꯂꯩꯀꯥꯏꯅꯣ ꯑꯝꯇꯪ ꯁꯦꯡꯅ ꯍꯥꯏꯕꯤꯔꯝꯃꯣ꯫ ꯑꯩ ꯁꯤꯡꯖꯃꯩ ꯑꯋꯥꯡꯃ ꯕꯥꯏꯒꯞꯇꯤ ꯂꯩꯀꯥꯏꯗꯒꯤꯅꯦ, ꯏꯆꯦꯃ꯫ ꯑꯩ ꯁꯨꯝ ꯀꯩꯅꯣꯝꯇ ꯁꯨꯝ ꯍꯪꯖꯒꯦ ꯇꯧꯕꯅꯤ, ꯏꯆꯦꯃ, ꯁꯥꯎꯅꯨꯀꯣ꯫ ꯑꯣ, ꯑꯩꯈꯣꯏꯅ ꯂꯩꯖꯔꯤꯕꯁꯦ ꯃꯤꯌꯥꯝꯒꯤ ꯁꯦꯕꯥꯒꯤꯗꯃꯛꯇꯅꯤ꯫ ꯑꯗꯣꯝꯒꯤ ꯑꯄꯥꯝꯕꯗꯣ ꯀꯔꯤꯅꯣ ꯍꯥꯏꯕꯤꯌꯨ, ꯑꯩꯈꯣꯏ ꯁꯣꯏꯗꯅ ꯂꯥꯛꯊꯣꯛꯆꯒꯦ꯫ ꯍꯧꯖꯤꯛ ꯍꯧꯖꯤꯛ ꯏꯆꯦꯃ ꯑꯩꯈꯣꯏꯅꯤꯅ ꯋꯥꯔꯤ ꯁꯥꯟꯅꯩꯁꯦ ꯃꯌꯥꯝꯁꯨ ꯂꯣꯏ ꯇꯥꯔꯝꯒꯗ꯭ꯔꯥ, ꯔꯦꯗꯤꯑꯣ ꯇꯥꯕ ꯃꯌꯥꯝꯁꯦ? ꯑꯩꯈꯣꯏ ꯂꯥꯏꯚ ꯐꯣꯟ ꯏꯟ ꯄ꯭ꯔꯣꯒ꯭ꯔꯥꯝꯅꯤꯅ ꯔꯦꯗꯤꯑꯣꯕꯨ ꯊꯥꯕꯨ ꯊꯥꯔꯒꯗꯤ ꯁꯣꯏꯗꯅ ꯇꯥꯟꯅꯔꯝꯒꯅꯤ, ꯍꯥꯏꯕꯤꯌꯨ꯫ ꯑꯣ, ꯑꯗꯣ ꯑꯩꯈꯣꯏ ꯃꯈꯥꯗ ꯑꯩ ꯏꯆꯟꯅꯨꯄꯤ ꯁꯨꯅꯤꯇꯥꯗꯨꯁꯨ ꯔꯦꯗꯤꯑꯣ ꯇꯥꯍꯧꯕꯅꯦ, ꯃꯥꯁꯨ ꯇꯥꯔꯝꯒꯅꯤꯀꯣ? ꯑꯣ, ꯑꯗꯣꯝꯒꯤ ꯏꯆꯟꯅꯨꯄꯤ ꯁꯨꯅꯤꯇꯥ ꯁꯣꯏꯗꯅ ꯔꯦꯗꯤꯑꯣꯕꯨ ꯊꯥꯔꯕꯗꯤ ꯇꯥꯔꯝꯒꯅꯤ꯫ ꯍꯥꯏꯕꯤꯌꯨ, ꯌꯥꯝ ꯅꯨꯡꯉꯥꯏꯖꯔꯦ, ꯏꯆꯦ꯫ ꯑꯩꯅ ꯂꯩꯖꯩꯁꯦ ꯑꯩꯈꯣꯏ ꯂꯦꯇ꯭ꯔꯤꯟ ꯃꯅꯨꯡꯗꯅꯦꯕꯀꯣ꯫ ꯑꯩꯈꯣꯏ ꯂꯦꯇ꯭ꯔꯤꯟꯗ ꯏꯁꯤꯡ ꯌꯥꯎꯔꯝꯗ꯭ꯔꯕ, ꯃꯈꯥꯗ ꯂꯩꯕꯗꯨ ꯇꯥꯔꯗꯤ ꯇꯨꯂꯨꯗꯣ ꯑꯝꯇ ꯊꯥꯒꯠꯂꯣꯅ ꯍꯥꯏꯌꯣ꯫ ꯅꯠꯇ꯭ꯔꯗꯤ ꯑꯩꯅ ꯍꯣꯔꯦꯟ ꯊꯣꯛꯂꯛꯄꯗ ꯃꯥ ꯀꯌꯥ ꯅꯥꯇꯩ ꯆꯥꯔꯣꯏꯅ ꯍꯥꯏꯕꯤꯌꯣ꯫ ꯌꯥꯝ ꯅꯨꯡꯉꯥꯏꯖꯩ, ꯏꯆꯦ꯫ ꯃꯊꯪ ꯈꯨꯗꯣꯡ ꯆꯥꯗ꯭ꯔꯀꯥꯟꯗ ꯑꯃꯨꯛ ꯇꯧꯖꯔꯛꯀꯦ꯫ Thank you. ꯑꯣ, ꯂꯥꯏꯟꯁꯨ ꯇꯠꯈ꯭ꯔ ꯃꯥꯅꯦ꯫ ꯂꯥꯎꯊꯣꯛꯆꯕ ꯑꯃ, ꯀꯣꯛ ꯆꯥꯛꯄ ꯃꯤꯅ ꯀꯣꯛꯀꯤ ꯒꯨꯂꯤ ꯆꯥꯗꯅ ꯏꯁꯩ ꯈꯟꯕꯤꯔꯛꯇꯅꯕ ꯑꯃꯗꯤ ꯐꯣꯟ ꯇꯧꯕꯤꯔꯛꯇꯅꯕ ꯅꯤꯡꯁꯤꯡꯖꯔꯤ꯫